ꯑꯗꯣꯝꯕꯨ ꯇꯔꯥꯝꯅ ꯑꯣꯛꯆꯔꯤ ꯉꯁꯤꯒꯤ ꯏꯟꯁꯥꯡꯁꯤ ꯃꯇꯝ ꯀꯨꯏꯅꯗꯒꯤ ꯁꯨꯝ ꯃꯌꯥꯝꯅ ꯍꯥꯏꯕꯤꯗꯨꯅ ꯂꯥꯛꯄ ꯏꯟꯁꯥꯡ ꯆꯒꯦꯝꯄꯣꯝꯕ ꯉꯁꯤꯗꯤ ꯆꯥꯕ ꯇꯥꯔꯦ ꯑꯗꯨꯒ ꯃꯣꯔꯣꯛ ꯃꯦꯠꯄꯒ ꯑꯗꯨꯗꯤ ꯆꯥꯕ ꯍꯧꯖꯔꯒꯦ ꯆꯒꯦꯝꯄꯣꯝꯕꯅꯤ ꯑꯇꯩ ꯃꯌꯥꯝꯗꯤ ꯈꯪꯗꯦ ꯑꯗꯨꯒ ꯑꯩꯗꯤ ꯁꯤꯒꯨꯝꯕꯁꯤ ꯄꯥꯛ ꯄꯥꯛꯇꯤ ꯆꯥꯕ ꯐꯪꯗꯦ ꯃꯌꯥꯝꯅ ꯇꯥꯛꯄꯤꯔꯛꯄꯗꯒꯤ ꯊꯧꯔꯥꯡ ꯇꯧꯖꯕꯅꯤ ꯉꯁꯤꯁꯤ
ꯍꯥꯎꯔꯦ ꯃꯌꯥꯝꯅ ꯇꯥꯛꯂꯛꯄ ꯏꯟꯁꯥꯡꯒꯤꯗꯤ ꯏꯟꯁꯥꯡ ꯍꯥꯎꯕꯁꯦ ꯈꯔ ꯈꯔ ꯇꯥꯛꯄꯤꯔꯣ खर थूना नोइनब सा उचेक ताक्सनबिरकनुको मना मसिंग याय विटामिन भी आपो जाए साउ चेक विटामिन नते मादी ओक चाब मी मयाम सिनग्रमने लोरे ngasiगदी याम हावरे मयामना हाबिरप इंजांगजे ngasiगदी कायनाबा याथां लौजरी बाय।